ꯑꯥꯀꯥꯁꯕꯥꯅꯤ ꯏꯝꯐꯥꯜ, ꯂꯥꯟꯊꯣꯛꯆꯔꯤ ꯄꯥꯎꯒꯤ ꯁꯛꯇꯝ꯫ ꯁꯛꯇꯝ ꯑꯁꯤꯗ ꯃꯅꯤꯄꯨꯔ ꯕꯤꯙꯥꯟ ꯁꯚꯥꯒꯤ ꯅꯣꯡꯖꯨ ꯃꯤꯐꯝ ꯏꯔꯥꯏ ꯅꯨꯃꯤꯠꯇꯒꯤ ꯍꯧꯈꯤꯕ, ꯀꯦꯟꯗ꯭ꯔꯒꯤ ꯃꯟꯇ꯭ꯔꯤ ꯑꯥꯔ.ꯀꯦ. ꯔꯟꯖꯟꯅ ꯃꯅꯤꯄꯨꯔꯗ ꯖꯅ ꯑꯥꯁꯤꯔꯕꯥꯗ ꯖꯇ꯭ꯔꯥ ꯆꯠꯈꯤꯕ, ꯇꯣꯀꯤꯌꯣ ꯑꯣꯂꯤꯝꯄꯤꯛ ꯒꯦꯝꯁꯀꯤ ꯑꯣꯂꯤꯝꯄꯤꯌꯟꯁꯤꯡ ꯔꯥꯖ꯭ꯌ ꯁꯔꯀꯥꯔꯅ ꯑꯣꯛꯈꯤꯕ ꯑꯃꯁꯨꯡ ꯀꯥꯡꯄꯣꯛꯄꯤꯗ ꯚꯥꯔꯠꯀꯤ ꯅꯤꯡꯇꯝ ꯄꯥꯂꯟ ꯈꯨꯟꯖꯥꯁꯤꯡꯅ ꯃꯥꯏ ꯄꯥꯛꯅ ꯇꯣꯞ ꯇꯣꯞꯄ ꯃꯑꯣꯡꯗ ꯄꯥꯡꯊꯣꯛꯈꯤꯕꯒꯤ ꯄꯥꯎ꯫ 11ꯁꯨꯕ ꯃꯅꯤꯄꯨꯔ ꯕꯤꯙꯥꯟ ꯁꯚꯥꯒꯤ ꯅꯣꯡꯖꯨ ꯃꯤꯐꯝ ꯏꯔꯥꯏ ꯅꯨꯃꯤꯠꯇꯒꯤ ꯍꯧꯈ꯭ꯔꯦ꯫ ꯃꯤꯐꯝ ꯑꯁꯤꯗ ꯁꯤꯇꯤꯡ ꯑꯍꯨꯝ ꯂꯩꯒꯅꯤ꯫ ꯑꯍꯧꯕ ꯅꯨꯃꯤꯠꯇ ꯂꯩꯈꯤꯗ꯭ꯔꯕ ꯃꯤꯑꯣꯏ ꯅꯤꯄꯥꯜꯒꯤ ꯑꯣꯕꯤꯆꯨꯋꯥꯔꯤ ꯔꯤꯐꯔꯦꯟꯁ ꯄꯥꯡꯊꯣꯛꯈꯤ꯫ ꯅꯨꯃꯤꯠꯇꯨꯗ ꯑꯣꯄꯣꯖꯤꯁꯟ ꯀꯣꯡꯒ꯭ꯔꯦꯁ ꯑꯦꯝ.ꯑꯦꯜ.ꯑꯦ. ꯀꯦ. ꯃꯦꯘꯆꯟꯗ꯭ꯔꯅ ꯃꯅꯤꯄꯨꯔꯗ ꯀꯣꯚꯤꯗ-19ꯒꯤ ꯄꯣꯖꯤꯇꯤꯚ ꯔꯦꯠ ꯂꯩꯕꯥꯛ ꯑꯁꯤꯒꯤ ꯂꯩꯔꯤꯕ ꯆꯥꯡ ꯑꯁꯤꯗꯒꯤ ꯍꯦꯜꯂꯦ ꯍꯥꯏꯕꯒꯤ ꯋꯥꯐꯝꯗ ꯀꯣꯂꯤꯡ ꯑꯦꯇꯦꯟꯁꯟ ꯑꯃ ꯄꯨꯈꯠꯈꯤ꯫ ꯃꯗꯨꯒꯤ ꯄꯥꯎꯈꯨꯝꯗ ꯔꯥꯖ꯭ꯌꯒꯤ ꯍꯛꯁꯦꯜ ꯕꯤꯚꯥꯒꯀꯤ ꯊꯧꯁꯨ ꯄꯨꯔꯤꯕ ꯃꯨꯈ꯭ꯌ ꯃꯟꯇ꯭ꯔꯤꯅ ꯔꯥꯖ꯭ꯌ ꯁꯔꯀꯥꯔꯅ ꯂꯥꯏꯆꯠ ꯑꯁꯤ ꯂꯥꯛꯁꯤꯟꯅꯅꯕ ꯄꯥꯏꯈꯠꯂꯤꯕ ꯊꯕꯛ ꯊꯧꯔꯝ ꯀꯌꯥꯒꯤ ꯃꯇꯥꯡꯗ ꯐꯣꯡꯗꯣꯛꯈꯤ꯫ ꯂꯥꯏꯆꯠ ꯑꯁꯤ ꯁꯟꯗꯣꯔꯛꯄ ꯊꯤꯡꯅꯅꯕ ꯆꯦꯛꯁꯤꯟꯕ ꯑꯃꯗꯤ ꯚꯦꯛꯁꯤꯟ ꯀꯥꯞꯊꯣꯛꯄ ꯍꯥꯏꯕꯁꯤ ꯌꯥꯝꯅꯃꯛ ꯇꯉꯥꯏꯐꯗꯦ ꯍꯥꯏꯅ ꯃꯨꯈ꯭ꯌ ꯃꯟꯇ꯭ꯔꯤꯅ ꯐꯣꯡꯗꯣꯛꯈꯤ꯫ ꯐꯤꯚꯔ ꯈꯤꯇꯪ ꯂꯥꯛꯄ ꯅꯠꯇ꯭ꯔꯒ ꯀꯩꯅꯣꯝ ꯈꯤꯇꯪ ꯂꯥꯛꯄꯗ ꯄ꯭ꯂꯤꯖ ꯍꯣꯁꯄꯤꯇꯥꯜꯗ ꯅꯠꯇ꯭ꯔꯒ ꯑꯅꯛꯄ ꯄꯤ.ꯑꯩꯆ.ꯁꯤ. ꯗꯥꯛꯇꯔꯁꯤꯡꯗ ꯏꯟꯐꯣꯔꯝ ꯇꯧꯕꯤꯌꯨ꯫ Then ꯑꯗꯨꯒ ꯃꯗꯨꯒꯤ ꯍꯤꯗꯥꯛ ꯈꯤꯇꯪ ꯆꯥꯕꯤꯍꯧꯕ ꯂꯣꯏꯔꯦ꯫ ꯑꯩꯈꯣꯏꯁꯨ ꯄꯣꯖꯤꯇꯤꯚ ꯑꯣꯏꯔꯨꯔꯕꯅꯤ꯫ ꯑꯩꯈꯣꯏ ꯉꯁꯤ ꯃꯇꯝ ꯆꯥꯅ ꯍꯤꯗꯥꯛ ꯆꯥꯍꯧꯕ, ꯃꯇꯝ ꯆꯥꯅ ꯍꯤꯗꯥꯛ ꯀꯥꯞꯍꯧꯕ ꯇꯧꯍꯧꯕꯗꯨꯅ ꯉꯁꯤ ꯐꯔꯀꯥꯟꯗ, ꯁꯦ ꯗꯥꯛꯇꯔ ꯆꯥꯜꯊꯣꯟ, ꯏꯌꯥꯝꯕ ꯗꯥꯛꯇꯔ ꯆꯥꯜꯊꯣꯟ, ꯃꯤꯟꯁ ꯌꯥꯝ ꯁꯦꯔꯤꯌꯁ ꯑꯣꯏꯔꯦ, ꯐꯤꯕꯝ ꯐꯠꯇ꯭ꯔꯦꯅ ꯈꯟꯅꯔꯨꯔꯕꯅꯦ꯫ ꯕꯠ ꯉꯁꯤ ꯍꯧꯖꯤꯛ ꯐꯔꯒ ꯇꯥꯏꯝꯂꯤ ꯏꯟꯇꯔꯚꯦꯟ ꯇꯧꯍꯧꯕꯒꯤ, ꯇ꯭ꯔꯤꯠꯃꯦꯟ ꯇꯧꯍꯧꯕꯒꯤ ꯁꯤꯗ ꯐꯝꯕꯤꯔꯔꯤꯁꯤꯅꯤ꯫ ꯁꯨꯃꯥꯏꯅ ꯑꯩꯅ ꯃꯌꯥꯝꯗ ꯉꯁꯤꯒꯤ ꯊ꯭ꯔꯨ this ꯑꯥꯒꯁ ꯍꯥꯎꯁ ꯑꯩ ꯑꯄꯤꯜ ꯇꯧꯅꯤꯡꯉꯤ꯫ ꯁꯤꯒꯤ ꯄꯦꯟꯗꯦꯃꯤꯛꯁꯤ ꯍꯧꯖꯤꯛꯁꯨ ꯀꯔꯝꯕ ꯁꯦꯞꯇ ꯂꯥꯛꯀꯗꯒꯦ, ꯀꯩꯗꯧꯒꯗꯒꯦ ꯑꯗꯨ ꯈꯪꯗꯦ꯫ ꯑꯗꯨꯅ ꯁꯥꯔ, ꯑꯩꯈꯣꯏ ꯌꯥꯝ ꯀꯟꯅ ꯒꯣꯔꯃꯦꯟꯒꯤ ꯁꯥꯏꯠꯇꯒꯤ ꯕꯦꯁ ꯂꯦꯚꯦꯜꯗ ꯍꯣꯠꯅꯖꯔꯤ꯫ ꯑꯩꯈꯣꯏ ꯃꯦꯟ ꯄꯥꯋꯔ ꯑꯩꯈꯣꯏ ꯑꯦꯟꯒꯦꯖ ꯇꯧꯖꯔꯦ꯫ ꯑꯩꯈꯣꯏꯒꯤ ꯑꯣꯛꯁꯤꯖꯦꯟ ꯄ꯭ꯂꯥꯟꯠ ꯗꯤꯁꯇ꯭ꯔꯤꯛ ꯇꯔꯨꯛꯇ ꯂꯤꯡꯈꯠꯅꯅꯕꯒꯤ ꯑꯍꯨꯝ ꯑꯃ ꯁꯪꯒꯥꯈ꯭ꯔꯦ, ꯑꯍꯨꯝ ꯑꯃ ꯋꯥꯠꯂꯤ꯫ ꯗꯤꯁꯇ꯭ꯔꯤꯛ 12ꯗ ꯄꯨꯂꯞ ꯄꯤ.ꯑꯦꯝ. ꯀꯦꯌꯔꯒꯤ ꯃꯈꯥꯗ ꯑꯣꯛꯁꯤꯖꯦꯟ ꯄ꯭ꯂꯥꯟꯠ ꯂꯤꯡꯈꯠꯅꯕꯒꯤ ꯑꯩꯈꯣꯏ ꯁꯦꯝꯒꯠ ꯁꯥꯒꯠꯄ ꯂꯣꯏꯔꯦ꯫ ꯁꯨꯃꯥꯏꯅ ꯑꯩꯈꯣꯏ ꯁꯥꯔ, ꯑꯦꯅꯤ ꯁꯤꯒꯤ ꯃꯇꯨꯡꯗ ꯂꯥꯛꯄ ꯊꯥꯔꯠ ꯋꯦꯕ ꯍꯥꯏꯒꯦꯔꯥ, ꯐꯣꯔꯠ, ꯑꯦꯅꯤ, ꯃꯗꯨ ꯑꯩꯈꯣꯏ ꯃꯤꯠ ꯇꯧꯅꯅꯕ, ꯀꯥꯎꯟꯇꯔ ꯇꯧꯅꯅꯕꯒꯤ ꯑꯩꯈꯣꯏ ꯄ꯭ꯔꯤꯄꯦꯔꯦꯁꯟꯗꯤ ꯇꯧꯖꯔꯤ꯫ ꯑꯩꯈꯣꯏ ꯏꯁꯥꯅ ꯆꯦꯛꯁꯤꯟꯖꯕ ꯅꯠꯇꯅꯗꯤ ꯃꯁꯤꯒꯤ ꯚꯥꯏꯔꯦꯟꯁꯤꯗꯒꯤ ꯀꯟꯕꯁꯦ ꯋꯥꯒꯅꯤ꯫ ꯑꯗꯨꯅ ꯑꯩꯅ ꯑꯄꯤꯜ ꯇꯧꯅꯤꯡꯕꯁꯤ ꯚꯦꯛꯁꯤꯅꯦꯁꯟ ꯇꯧꯊꯣꯛꯄꯤꯌꯨ꯫ ꯑꯗꯨꯅ ꯑꯣꯅꯔꯦꯕꯜ ꯃꯦꯝꯕꯔꯁꯤꯡꯅ ꯍꯥꯟꯅꯒꯤ ꯃꯇꯦꯡ ꯄꯥꯡꯕꯤꯕꯩ ꯄꯥꯡꯕꯤꯕ, ꯍꯥꯟꯅ ꯑꯗꯨꯝ ꯍꯣꯠꯅꯕꯤꯔꯒꯁꯨ ꯂꯩꯔꯦ꯫ ꯁꯔꯀꯥꯔꯅ ꯇꯧꯏ ꯍꯥꯏꯕꯒꯤ ꯋꯥꯅꯤ, ꯑꯌꯥꯝ ꯑꯌꯥꯝꯕ ꯐꯤꯜꯗꯗꯤ ꯑꯣꯅꯔꯦꯕꯜ ꯃꯦꯝꯕꯔꯁꯤꯡꯅ ꯇꯧꯕꯤꯕꯅꯤꯅ, ꯍꯤꯗꯥꯛ ꯀꯥꯞꯍꯧꯗꯕ ꯑꯩꯈꯣꯏꯒꯤ ꯀꯦꯟꯗ꯭ꯔꯗ ꯂꯩꯕꯁꯤꯡꯁꯦ ꯃꯁꯤ ꯍꯤꯗꯥꯛ ꯀꯥꯞꯍꯟꯕꯤꯔꯀꯥꯟꯗ ꯃꯗꯨ ꯀꯥꯟꯗꯗ ꯑꯩꯈꯣꯏ ꯐꯨꯜ ꯄ꯭ꯔꯨꯐ ꯑꯣꯏꯅꯤ ꯍꯥꯏꯗꯨꯅ ꯊꯝꯖꯒꯦ꯫ ꯀꯦꯟꯗ꯭ꯔꯒꯤ ꯁꯤꯛꯁꯥ ꯑꯃꯁꯨꯡ ꯃꯄꯥꯟ ꯊꯧꯔꯝ ꯔꯥꯖ꯭ꯌ ꯃꯟꯇ꯭ꯔꯤ ꯗꯣꯛꯇꯔ ꯔꯥꯖꯀꯨꯃꯥꯔ ꯔꯟꯖꯟꯒꯤ ꯖꯅ ꯑꯥꯁꯤꯔꯕꯥꯗ ꯌꯥꯇ꯭ꯔꯥ ꯊꯥ ꯑꯁꯤꯒꯤ 17ꯇꯒꯤ ꯃꯥꯎ ꯒꯦꯠꯇꯒꯤ ꯍꯧꯈꯤ꯫ ꯃꯊꯪꯒꯤ ꯅꯨꯃꯤꯠꯇ ꯃꯟꯇ꯭ꯔꯤꯅ ꯏꯝꯐꯥꯜꯒꯤ ꯕ꯭ꯔꯍꯃꯄꯨꯔꯗꯒꯤ ꯃꯣꯔꯦ ꯐꯥꯎꯕ ꯑꯃꯁꯨꯡ ꯍꯨꯝꯅꯤ ꯆꯟꯕ ꯅꯨꯃꯤꯠꯇꯅ ꯎꯂꯧꯗꯒꯤ ꯆꯨꯔꯆꯥꯟꯄꯨꯔ ꯐꯥꯎꯕ ꯆꯠꯈꯤ꯫ ꯅꯨꯃꯤꯠ ꯍꯨꯝꯅꯤ ꯆꯨꯞꯅ ꯆꯠꯊꯈꯤꯕ ꯑꯥꯁꯤꯔꯕꯥꯗ ꯌꯥꯇ꯭ꯔꯥ ꯑꯁꯤꯒꯤ ꯃꯇꯥꯡꯗ ꯑꯥꯀꯥꯁꯕꯥꯅꯤ ꯏꯝꯐꯥꯜꯒꯤ ꯄꯥꯎꯒꯤ ꯁꯛꯇꯝꯒ ꯑꯈꯟꯅꯅ ꯎꯅꯕ ꯑꯃꯗ ꯗꯣꯛꯇꯔ ꯔꯟꯖꯟꯅ ꯑꯁꯨꯝꯅ ꯍꯥꯏ꯫ ꯖꯅ ꯑꯥꯁꯤꯔꯕꯥꯗ ꯌꯥꯇ꯭ꯔꯥ ꯑꯁꯤ ꯃꯔꯨꯑꯣꯏꯅ ꯄ꯭ꯔꯥꯏꯝ ꯃꯤꯅꯤꯁꯇꯔꯅ ꯑꯩꯈꯣꯏꯗ ꯑꯦꯗꯚꯥꯏꯁ ꯇꯧꯕꯁꯤ ꯍꯟꯗꯛꯀꯤ ꯃꯥꯒꯤ expansion of Council of Minister ꯇꯧꯕꯗ ꯑꯩꯈꯣꯏ ꯁ꯭ꯇꯦꯠ ꯃꯤꯅꯤꯁꯇꯔ ꯑꯩꯈꯣꯏ ꯃꯌꯥꯝꯁꯤ 15 ꯑꯥꯒꯁꯁꯤ ꯂꯣꯏꯔꯒ ꯃꯥꯏ ꯃꯥꯏ ꯀꯦꯟꯗ꯭ꯔꯗ ꯆꯠꯂꯣ꯫ ꯆꯠꯂꯒ ꯀꯦꯟꯗ꯭ꯔꯗꯨꯒꯤ ꯋꯥꯡꯃꯗ ꯂꯩꯕ ꯃꯌꯥꯝꯗꯁꯨ ꯆꯠꯂꯒ ꯄ꯭ꯔꯖꯥꯁꯤꯡꯗꯒꯤ ꯑꯥꯁꯤꯔꯕꯥꯗ ꯂꯧꯔꯨꯁꯣ ꯍꯥꯏꯗꯅ ꯊꯥꯗꯣꯛꯂꯛꯄ ꯑꯗꯨꯒꯨꯝꯕ ꯄ꯭ꯔꯣꯒ꯭ꯔꯥꯝ ꯑꯃꯅꯤ꯫ ꯑꯗꯨꯒ ꯑꯩꯅ ꯆꯠꯀꯗꯕ ꯔꯨꯠꯁꯤꯡꯁꯤ not less than 300 kilometres, ꯑꯗꯨꯒ ꯅꯣꯡꯃꯗ ꯑꯩꯒꯤ ꯑꯥꯁꯤꯔꯕꯥꯗ ꯅꯤꯒꯗꯕ ꯃꯐꯝ ꯄ꯭ꯔꯣꯒ꯭ꯔꯥꯝꯁꯦ not less than 25 spot ꯄꯤꯄꯜꯁꯀ ꯎꯅꯒꯗꯕꯅꯤ, ꯗꯥꯏꯖꯦꯁ ꯇꯧꯒꯗꯕꯅꯤ꯫ ꯑꯗꯨꯒ ꯃꯣꯗꯤꯖꯤꯅ ꯇꯧꯕꯤꯔꯤꯕ ꯄ꯭ꯔꯖꯥꯒꯤꯗꯃꯛꯇ ꯇꯧꯔꯤꯕꯁꯤꯡꯁꯦ ꯑꯩꯅ ꯃꯤꯌꯥꯝꯗ ꯑꯥꯁꯤꯔꯕꯥꯗ ꯂꯧꯖꯕ ꯃꯇꯝꯗ ꯁꯤꯐꯥꯎ ꯇꯧꯏ ꯍꯥꯏꯁꯤ ꯎꯠꯅꯕ ꯍꯣꯠꯅꯕ꯫ ꯑꯗꯨꯒ ꯂꯣꯏꯅꯅ ꯖꯥꯇ꯭ꯔꯥꯁꯤ ꯍꯧꯕ ꯃꯇꯝꯗ ꯑꯩꯈꯣꯏꯒꯤꯗ ꯀꯣꯚꯔꯦꯖ ꯇꯧꯒꯗꯕꯁꯦ ꯃꯥꯏꯅꯣꯔꯤꯇꯤ ꯀꯝꯃ꯭ꯌꯨꯅꯤꯇꯤꯒꯤ ꯔꯤꯂꯤꯖꯤꯌꯁ ꯄ꯭ꯂꯦꯁꯦꯁ, ꯑꯗꯨꯒ ꯀꯥꯔꯒꯤꯜ ꯋꯥꯔꯒꯤ ꯁꯍꯤꯗ, ꯑꯗꯨꯒ ꯍꯥꯟꯅꯒꯤ ꯏꯟꯗꯤꯄꯦꯟꯗꯦꯟꯇ ꯐ꯭ꯔꯤꯗꯝ ꯐꯥꯏꯇꯔꯗ ꯀꯔꯤꯗ ꯇꯧꯈꯤꯕ ꯃꯐꯝꯁꯤꯡ, ꯑꯗꯨꯒ ꯃꯈꯣꯏꯒꯤ ꯃꯨꯔꯇꯤ ꯂꯩꯔꯗꯤ ꯃꯗꯨꯗ ꯂꯩ ꯀꯠꯄ ꯍꯥꯏꯅ ꯇꯧꯕꯅꯤ꯫ ꯑꯗꯣ ꯖꯟ ꯑꯥꯁꯤꯔꯕꯥꯗ ꯌꯥꯇ꯭ꯔꯥꯁꯦ ꯃꯁꯤꯗ ꯆꯠꯂꯒ MPꯗ ꯃꯟꯇ꯭ꯔꯤ ꯍꯥꯞꯄꯛꯏꯕꯁꯦ MPꯕꯨ ꯅꯠꯇꯦ, ꯄ꯭ꯔꯖꯥꯅ ꯊꯥꯗꯔꯛꯄ ꯚꯣꯠꯇꯣ ꯑꯗꯨꯅ ꯄ꯭ꯔꯖꯥꯗ ꯄꯤꯕꯅꯤ ꯍꯥꯏꯕꯁꯤꯒꯤ ꯑꯩꯈꯣꯏ, ꯑꯗꯨꯗꯤ ꯃꯟꯇ꯭ꯔꯤ ꯑꯩꯉꯣꯟꯗ ꯁꯤꯟꯅꯔꯤꯕ ꯄꯣꯔꯠꯐꯣꯂꯤꯑꯣꯁꯦ ꯑꯔꯥꯟ ꯑꯍꯨꯏ ꯌꯥꯎꯗꯅ ꯋꯤꯠ ꯑꯣꯜ ꯗꯦꯕꯂꯞꯃꯦꯟ ꯄ꯭ꯔꯣꯁꯦꯁꯇ ꯔꯥꯏꯠ ꯇ꯭ꯔꯦꯛꯇ ꯆꯠꯄ ꯉꯝꯅꯅꯕ ꯉꯝꯅꯕ, ꯑꯗꯨꯒ ꯚꯥꯔꯠꯀꯤ ꯃꯤꯡꯆꯠ ꯄꯨꯔꯛꯄ ꯉꯝꯅꯕ, ꯂꯣꯏꯅꯅ ꯑꯋꯥꯡ-ꯅꯣꯡꯄꯣꯛ ꯚꯥꯔꯠꯀꯤ ꯏꯖꯠ ꯀꯟꯅꯕ ꯑꯃꯗꯤ ꯃꯅꯤꯄꯨꯔꯒꯤ ꯍꯦꯟꯅ ꯂꯪꯕ ꯄ꯭ꯔꯦꯁꯇꯤꯖ ꯑꯃ ꯂꯥꯛꯅꯕ ꯍꯣꯠꯅꯕꯗ ꯑꯩꯒꯤ ꯄ꯭ꯔꯖꯥꯁꯤꯡꯗꯒꯤ ꯑꯥꯁꯤꯔꯕꯥꯗ ꯂꯧꯔꯨꯁꯣ ꯍꯥꯏꯅ ꯊꯥꯔꯛꯄꯅꯤ꯫ ꯑꯗꯨ ꯃꯔꯨ ꯑꯣꯏꯕꯗꯤ ꯁꯤꯅꯤ꯫ ꯍꯟꯗꯛꯇ ꯖꯄꯥꯟꯒꯤ ꯇꯣꯀꯤꯌꯣꯗ ꯄꯥꯡꯊꯣꯛꯈꯤꯕ ꯑꯣꯂꯤꯝꯄꯤꯛ ꯒꯦꯝꯁꯇ ꯚꯥꯔꯠꯀꯤ ꯃꯍꯨꯠ ꯁꯤꯟꯗꯨꯅ ꯁꯔꯨꯛ ꯌꯥꯈꯤꯕ ꯃꯅꯤꯄꯨꯔꯒꯤ ꯁꯥꯟꯅꯔꯣꯏ ꯃꯉꯥꯕꯨ ꯔꯥꯖ꯭ꯌ ꯁꯔꯀꯥꯔꯅ ꯇꯔꯥꯝꯅ ꯑꯣꯛꯄ ꯑꯃꯗꯤ ꯃꯅꯥ ꯃꯊꯨꯝ ꯌꯦꯟꯊꯣꯛꯄꯒꯤ ꯊꯧꯔꯝ ꯑꯃ ꯊꯥꯡꯖ ꯅꯨꯃꯤꯠꯇ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯇ ꯄꯥꯡꯊꯣꯛꯈꯤ꯫ ꯇꯣꯀꯤꯌꯣ ꯑꯣꯂꯤꯝꯄꯤꯛ ꯒꯦꯝꯁꯇ ꯃꯅꯤꯄꯨꯔꯗꯒꯤ ꯁꯥꯟꯅꯔꯣꯏ ꯃꯉꯥ, ꯕꯣꯛꯁꯔ MC Mary ꯀꯣꯝ, ꯋꯦꯠ ꯂꯤꯐꯇꯔ ꯁꯥꯏꯈꯣꯝ ꯃꯤꯔꯥꯕꯥꯏ ꯆꯅꯨ, ꯖꯨꯗꯣꯀꯥ ꯁꯨꯁꯤꯂꯥ ꯂꯤꯛꯃꯥꯕꯝ ꯑꯃꯗꯤ ꯍꯣꯀꯤ ꯁꯥꯟꯅꯔꯣꯏ ꯁꯪꯂꯥꯄꯝ ꯅꯤꯂꯀꯥꯟꯇ ꯁꯔꯃ ꯑꯃꯁꯨꯡ ꯄꯨꯈ꯭ꯔꯝꯕꯝ ꯁꯨꯁꯤꯂꯥ ꯚꯥꯔꯠꯀꯤ ꯀꯣꯟꯇꯤꯟꯖꯦꯟꯠꯇ ꯌꯥꯎꯈꯤ꯫ हौसला दिलों में है और रगों में जोश है। ꯁꯥꯟꯅꯔꯣꯏꯁꯤꯡ ꯑꯣꯛꯄꯒꯤ ꯊꯧꯔꯝ ꯑꯗꯨꯗ ꯀꯦꯟꯗ꯭ꯔꯒꯤ ꯐꯨꯗ ꯄ꯭ꯔꯣꯁꯦꯁꯤꯡ ꯏꯟꯗꯁꯇ꯭ꯔꯤꯖ ꯑꯦꯟ ꯖꯜ ꯁꯛꯇꯤꯒꯤ ꯔꯥꯖ꯭ꯌ ꯃꯟꯇ꯭ꯔꯤ ꯄ꯭ꯔꯍꯂꯥꯗ ꯁꯤꯡ ꯄꯇꯦꯜ ꯑꯃꯁꯨꯡ ꯔꯥꯖ꯭ꯌ ꯑꯁꯤꯒꯤ ꯃꯨꯈ꯭ꯌ ꯃꯟꯇ꯭ꯔꯤ N Biren ꯁꯤꯡ ꯁꯔꯨꯛ ꯌꯥꯈꯤ꯫ ꯊꯧꯔꯝ ꯑꯗꯨꯗ ꯋꯥ ꯉꯥꯡꯕꯗ ꯃꯨꯈ꯭ꯌ ꯃꯟꯇ꯭ꯔꯤꯅ ꯍꯥꯏ, ꯁꯥꯟꯅꯔꯣꯏꯁꯤꯡꯅ ꯃꯈꯥ ꯇꯥꯅ ꯃꯦꯗꯜ ꯂꯧꯅꯅꯕ ꯀꯟꯅ ꯍꯣꯠꯅꯕꯒꯤ ꯇꯉꯥꯏꯐꯗꯕ ꯂꯩꯔꯤ꯫ ꯍꯟꯗꯛ ꯃꯅꯤꯄꯨꯔꯗꯒꯤ ꯃꯣꯏ ꯃꯉꯥ ꯑꯣꯂꯦꯝꯄꯤꯛꯇ ꯌꯥꯎꯔꯛꯄ, ꯑꯗꯨꯒ ꯃꯦꯗꯜ ꯑꯅꯤꯅꯤ ꯂꯧꯔꯛꯏꯁꯦ꯫ It is the beginning. ꯐꯥꯎꯕ ꯍꯥꯏꯅ ꯐꯥꯎꯕꯁꯦ ꯁ꯭ꯄꯣꯔꯠꯁꯇ ꯑꯣꯏꯔꯣ, ꯑꯃꯗ ꯑꯣꯏꯔꯣ, ꯑꯦꯛꯁꯇ꯭ꯔꯥ ꯂꯦꯕꯔ ꯊꯥꯗꯗ꯭ꯔꯗꯤ ꯌꯥꯔꯣꯏ꯫ ꯃꯌꯥꯝ ꯇ꯭ꯔꯦꯅꯤꯡ ꯇꯧꯅꯩꯅ ꯇꯧꯕ ꯑꯗꯨꯝ ꯌꯥꯎꯕ, ꯑꯗꯨꯝ ꯇꯧꯕ, ꯑꯗꯨꯅꯗꯤ ꯐꯥꯎꯕ ꯉꯝꯃꯣꯏ꯫ ꯁ꯭ꯄꯣꯔꯠꯁꯃꯦꯟꯕꯨ ꯌꯣꯛꯈꯠꯅꯕꯁꯤꯡ, ꯁꯣꯁꯥꯏꯇꯤꯁꯦ ꯑꯐꯕ ꯁꯣꯁꯥꯏꯇꯤ ꯑꯃ, ꯖꯪ ꯖꯪ ꯂꯥꯎꯕ ꯁꯣꯁꯥꯏꯇꯤ ꯑꯃ꯫ ꯑꯗꯨꯅ ꯁ꯭ꯄꯣꯔꯠꯁꯃꯦꯟꯕꯨ ꯉꯁꯤꯒꯤ ꯄ꯭ꯔꯤꯊꯤꯕꯤꯒꯤ ꯃꯤꯌꯥꯝꯅ, ꯃꯅꯤꯄꯨꯔꯒꯤ ꯃꯤꯌꯥꯝꯅ ꯌꯥꯝꯅ ꯄꯥꯝꯅꯔꯤꯁꯤ ꯀꯔꯤꯒꯤꯅꯣ? ꯃꯣꯏꯗ ꯃꯁꯥ ꯃꯎ ꯐꯩ, ꯗꯤꯁꯤꯄ꯭ꯂꯤꯟ ꯂꯩ, ꯊꯛꯁꯤ ꯈꯥꯁꯤ ꯂꯩ, ꯑꯍꯜ ꯂꯃꯟ, ꯑꯣꯖꯥ ꯂꯥꯏ ꯒꯨꯔꯨ ꯃꯁꯛ ꯈꯪꯉꯤ꯫ ꯑꯗꯨꯅ ꯑꯍꯜ ꯂꯃꯟ, ꯑꯣꯖꯥ ꯂꯥꯏ ꯒꯨꯔꯨ ꯃꯁꯛ ꯈꯪꯕ ꯑꯗꯨꯒꯨꯝꯕ ꯁꯣꯁꯥꯏꯇꯤꯗꯨꯅꯦꯕ ꯑꯐꯕ ꯁꯣꯁꯥꯏꯇꯤ꯫ ꯚꯥꯔꯠꯀꯤ ꯅꯤꯡꯇꯝ ꯅꯨꯃꯤꯠꯀꯤ ꯄꯥꯂꯟ ꯊꯧꯔꯝ ꯑꯣꯒꯁ 15ꯗ ꯃꯅꯤꯄꯨꯔꯒꯤ ꯃꯐꯝ ꯀꯌꯥꯗ ꯄꯥꯡꯊꯣꯛꯅꯈꯤ꯫ ꯀꯣꯚꯤꯗ-19 ꯂꯥꯏꯆꯠ ꯑꯁꯤꯒꯤ ꯌꯦꯡꯂꯒ ꯀꯥꯡꯄꯣꯛꯄꯤ ꯖꯤꯂꯥꯗ ꯄꯥꯂꯟ ꯑꯁꯤ ꯈꯨꯜ 600 ꯔꯣꯝꯗ ꯈꯨꯟꯖꯥꯁꯤꯡꯅ ꯄꯥꯡꯊꯣꯛꯈꯤ꯫ ꯃꯁꯤꯒꯤ ꯃꯇꯥꯡꯗ ꯄꯥꯎꯒꯤ ꯁꯛꯇꯝ ꯀꯥꯡꯕꯨꯒꯤ ꯑꯈꯟꯅꯕ ꯄꯥꯎꯗꯝ ꯑꯃ꯫ ꯚꯥꯔꯠꯕꯥꯁꯤꯁꯤꯡꯒꯤ ꯃꯔꯩꯕꯥꯛ ꯅꯤꯡꯕ ꯅꯤꯡꯇꯝꯅꯕꯒꯤ ꯑꯟꯗꯣꯂꯣꯟꯗ ꯊꯋꯥꯏꯅ ꯄꯣꯟꯊꯥ ꯄꯤꯈ꯭ꯔꯕ ꯊꯧꯕꯁꯤꯡꯕꯨ ꯏꯀꯥꯏ ꯈꯨꯝꯅꯕꯒꯤ ꯋꯥꯈꯜꯂꯣꯟ ꯑꯗꯨ ꯑꯥꯒꯁ 15 ꯅꯤꯡꯇꯝ ꯅꯨꯃꯤꯠꯅ ꯂꯥꯛꯄꯗ ꯅꯧꯍꯧꯅ ꯅꯤꯡꯁꯤꯡꯍꯜꯂꯤ꯫ ꯍꯧꯖꯤꯛ ꯂꯩꯔꯤꯕ ꯀꯣꯚꯤꯗ-19ꯒꯤ ꯂꯥꯏꯆꯠ ꯑꯁꯤꯒꯤ ꯌꯦꯡꯂꯒ ꯀꯥꯡꯄꯣꯛꯄꯤ ꯖꯤꯂꯥꯒꯤ ꯗꯦꯄꯨꯇꯤ ꯀꯃꯤꯁꯅꯔ ꯁꯣꯃꯣꯔꯖꯤꯠ ꯁꯂꯥꯝꯒꯤ ꯂꯝꯖꯤꯡ ꯃꯈꯥꯗ ꯖꯤꯂꯥ ꯑꯁꯤꯅ ꯀꯣꯟꯕ ꯃꯐꯝꯁꯤꯡꯗ ꯂꯩꯔꯤꯕ ꯇꯣꯉꯥꯟ ꯇꯣꯉꯥꯟꯕ ꯈꯨꯜꯁꯤꯡꯗ ꯅꯤꯡꯇꯝ ꯅꯨꯃꯤꯠ ꯄꯥꯂꯟ ꯊꯧꯔꯝ ꯄꯥꯛ ꯁꯟꯅ ꯄꯥꯡꯊꯣꯛꯅꯈꯤ꯫ ꯈꯨꯜꯁꯤꯡ ꯑꯗꯨꯗ ꯗꯤꯁꯇ꯭ꯔꯤꯛ ꯑꯦꯗꯃꯤꯅꯤꯁꯇ꯭ꯔꯦꯁꯟꯅ ꯚꯥꯔꯠꯀꯤ ꯃꯆꯨ ꯑꯍꯨꯝꯒꯤ ꯐꯤꯔꯥꯜꯁꯨ ꯌꯦꯟꯊꯣꯛꯈꯤ꯫ ꯃꯁꯤꯒꯤ ꯃꯇꯥꯡꯗ ꯖꯤꯂꯥ ꯑꯁꯤꯒꯤ ꯗꯦꯄꯨꯇꯤ ꯀꯃꯤꯁꯅꯔ ꯁꯣꯃꯣꯔꯖꯤꯠ ꯁꯂꯥꯝꯅ ꯄꯥꯎꯒꯤ ꯁꯛꯇꯝ ꯀꯥꯡꯕꯨꯗ ꯑꯁꯨꯝꯅ ꯐꯣꯡꯗꯣꯔꯛꯈꯤ꯫ ꯍꯟꯗꯛ ꯆꯍꯤꯒꯤ ꯏꯟꯗꯤꯄꯦꯟꯗꯦꯟꯁ ꯗꯦ ꯑꯁꯤ ꯚꯥꯔꯠꯀꯤ 75ꯁꯨꯕ ꯏꯟꯗꯤꯄꯦꯟꯗꯦꯟꯁ ꯗꯦꯅꯤ꯫ ꯃꯔꯝ ꯑꯗꯨꯅ ꯃꯁꯤ ꯑꯩꯈꯣꯏꯅ ꯌꯥꯝꯅ ꯆꯥꯎꯅ ꯃꯇꯤꯛ ꯆꯥꯅ ꯊꯧꯔꯝ ꯄꯥꯡꯊꯣꯛꯐꯝ ꯊꯣꯛꯏ꯫ ꯑꯗꯨꯕꯨ ꯀꯣꯚꯤꯗ-19ꯒꯤ ꯂꯥꯏꯆꯠ ꯂꯩꯕꯅ ꯑꯩꯈꯣꯏꯅ ꯃꯤꯌꯥꯝ ꯇꯤꯟꯕ ꯍꯔꯥꯎ ꯊꯧꯔꯝ ꯄꯥꯡꯊꯣꯛꯄ ꯈꯨꯗꯣꯡ ꯆꯥꯈꯤꯗꯦ꯫ ꯃꯔꯝ ꯑꯗꯨꯅ ꯑꯆꯧꯕ ꯍꯔꯥꯎ ꯊꯧꯔꯝꯁꯤꯡ ꯄꯥꯡꯊꯣꯛꯄꯒꯤ ꯃꯍꯨꯠꯇ ꯑꯄꯤꯛꯄ ꯍꯔꯥꯎ ꯊꯧꯔꯝ ꯀꯌꯥ ꯄꯥꯛ ꯁꯟꯅ ꯄꯥꯡꯊꯣꯛꯈꯤ꯫ ꯑꯩꯈꯣꯏꯅ ꯀꯥꯡꯄꯣꯛꯄꯤ ꯗꯤꯁꯇ꯭ꯔꯤꯛꯇ ꯂꯩꯕ ꯈꯨꯜ ꯈꯨꯜꯒꯤ ꯊꯧ ꯄꯨꯔꯤꯕꯁꯤꯡꯗ ꯁ꯭ꯋꯇꯟꯇ꯭ꯔꯇꯥ ꯗꯤꯕꯁ ꯃꯈꯣꯏ ꯃꯈꯣꯏꯒꯤ ꯈꯨꯜꯗ ꯖꯥꯇꯤꯒꯤ ꯏꯁꯩ ꯁꯛꯇꯨꯅ ꯖꯥꯇꯤꯒꯤ ꯐꯤꯔꯥꯜ ꯆꯤꯡꯈꯠꯅꯕ ꯍꯥꯏꯖꯈꯤ꯫ ꯂꯣꯏꯅꯅ ꯀꯣꯚꯤꯗ-19ꯒꯤ ꯆꯠꯅ ꯂꯣꯟꯆꯠꯁꯨ ꯉꯥꯛꯅꯅꯕ ꯍꯥꯏꯖꯈꯤ꯫ ꯑꯩꯈꯣꯏꯅ ꯈꯨꯜ 575 ꯃꯌꯥꯗ ꯖꯥꯇꯤꯒꯤ ꯐꯤꯔꯥꯜ ꯍꯥꯟꯅ ꯌꯦꯟꯊꯣꯛꯈꯤ꯫ ꯈꯨꯜ ꯈꯨꯜꯒꯤ ꯈꯨꯟꯖꯥꯁꯤꯡꯅ ꯌꯥꯝꯅ ꯊꯋꯥꯏ ꯍꯛꯆꯥꯡ ꯌꯥꯎꯅ ꯊꯣꯔꯛꯇꯨꯅ ꯁ꯭ꯋꯇꯟꯇ꯭ꯔꯇꯥ ꯗꯤꯕꯁ ꯅꯨꯃꯤꯠ ꯄꯥꯂꯟ ꯇꯧꯈꯤ ꯑꯃꯁꯨꯡ ꯃꯄꯨꯡ ꯐꯥꯍꯟꯈꯤ꯫ ꯀꯣꯚꯤꯗ ꯂꯥꯏꯆꯠꯀꯤ SOP ꯉꯥꯛꯅ ꯄꯥꯂꯟ ꯊꯧꯔꯝ ꯑꯁꯤ ꯈꯨꯜꯁꯤꯡ ꯑꯗꯨꯗ ꯄꯥꯡꯊꯣꯛꯇꯨꯅ ꯈꯨꯟꯖꯥꯁꯤꯡꯗ ꯃꯔꯩꯕꯥꯛ ꯅꯤꯡꯕꯒꯤ ꯋꯥꯈꯜꯂꯣꯟ ꯍꯦꯟꯒꯠꯍꯟꯅꯕ ꯗꯤꯁꯇ꯭ꯔꯤꯛ ꯑꯦꯗꯃꯤꯅꯤꯁꯇ꯭ꯔꯦꯁꯟꯒꯤ ꯊꯧꯔꯥꯡ ꯑꯗꯨꯕꯨ ꯈꯨꯟꯖꯥꯁꯤꯡꯅ ꯊꯥꯒꯠꯄꯁꯨ ꯐꯣꯡꯗꯣꯛꯅꯈꯤ꯫ ꯑꯩ ꯂꯤꯟ ꯈꯨꯃꯥꯡ ꯆꯣꯡꯂꯣꯏ, ꯇꯥꯄꯣꯛ ꯀꯨꯀꯤꯒꯤ ꯅꯤꯡꯊꯧꯅꯤ꯫ ꯑꯩꯈꯣꯏ SOP ꯉꯥꯛꯅꯀꯣ ꯄꯥꯡꯊꯣꯛꯑꯦ꯫ ꯈꯨꯟꯒꯤ ꯁꯥꯇ꯭ꯔ ꯈꯔꯒ ꯚꯤꯂꯦꯖ ꯑꯣꯊꯣꯔꯤꯇꯤ ꯃꯌꯥꯝꯒ ꯌꯨꯠꯀꯤ ꯂꯤꯗꯔ ꯈꯣꯏꯒ ꯄꯨꯜꯂꯒ ꯌꯥꯝ ꯆꯥꯎꯅꯗꯤ ꯄꯥꯡꯊꯣꯛꯇ꯭ꯔꯦ꯫ ꯑꯗꯨ ꯑꯣꯏꯔꯒꯁꯨ ꯐ꯭ꯂꯦꯒ ꯍꯣꯁꯇꯤꯡꯒꯨꯝꯕ ꯇꯧꯔꯒ ꯄꯥꯡꯊꯣꯛꯑꯦ꯫ ꯑꯩꯈꯣꯏ ꯀꯥꯡꯄꯣꯛꯄꯤꯒꯤ DC ꯁꯥꯔ ꯁꯣꯃꯣꯔꯖꯤꯠ ꯁꯂꯥꯝꯅ ꯁꯨꯃꯥꯏꯅ ꯇꯧꯔꯛꯄꯁꯤ ꯑꯩꯒꯤ ꯃꯣꯠꯇꯗꯤ ꯌꯥꯝ ꯐꯩ ꯍꯥꯏꯅ ꯂꯧꯕ ꯇꯥꯏ꯫ ꯍꯧꯖꯤꯛꯀꯥꯟꯒꯤ ꯑꯌꯥꯝꯕꯅ ꯁꯤꯒꯨꯝꯕ ꯈꯨꯟ ꯈꯨꯟꯗ ꯄꯥꯡꯊꯣꯛꯄ ꯍꯥꯏꯕꯁꯤ ꯍꯧꯖꯤꯛ ꯐꯥꯎꯕꯗꯤ ꯀꯌꯥ ꯂꯩꯇꯦ꯫ ꯈꯪꯒꯗ꯭ꯔꯕꯅꯤ꯫ ꯑꯩ ꯃꯉꯣꯟꯗꯁꯨ ꯌꯥꯝ ꯀꯟꯅ ꯑꯦꯄ꯭ꯔꯤꯁꯤꯌꯦꯁꯟ ꯍꯥꯏꯕ ꯍꯥꯏꯕ ꯇꯥꯔꯦ, ꯍꯔꯥꯎꯕ, ꯑꯁꯤꯒꯨꯝꯕ ꯊꯧ ꯑꯆꯧꯕ ꯄꯨꯔꯛꯄꯁꯤꯡꯁꯦ ꯑꯩ ꯌꯥꯝ ꯅꯨꯡꯉꯥꯏ ꯍꯥꯏꯕ ꯇꯥꯏ꯫ ꯅꯤꯡꯇꯝ ꯅꯨꯃꯤꯠ ꯄꯥꯂꯟ ꯊꯧꯔꯝ ꯑꯁꯤ ꯀꯥꯡꯄꯣꯛꯄꯤ ꯗꯤꯁꯇ꯭ꯔꯤꯛ ꯍꯦꯗꯀ꯭ꯋꯥꯔꯇꯔꯁꯇꯁꯨ ꯄꯥꯡꯊꯣꯛꯈꯤ꯫ ꯊꯧꯔꯝꯗꯨꯗ ꯖꯤꯂꯥ ꯑꯗꯨꯒꯤ ꯗꯦꯄꯨꯇꯤ ꯀꯃꯤꯁꯅꯔ ꯁꯣꯃꯣꯔꯖꯤꯠ ꯁꯂꯥꯝꯅ ꯖꯥꯇꯤꯒꯤ ꯃꯆꯨ ꯑꯍꯨꯝꯒꯤ ꯐꯤꯔꯥꯜ ꯆꯤꯡꯈꯠꯈꯤ, ꯂꯣꯏꯅꯅ ꯕ꯭ꯔꯤꯒꯦꯗꯤꯌꯔ ꯊꯣꯃꯥꯁ ꯒ꯭ꯔꯥꯎꯟꯗ ꯎ ꯆꯥꯔꯥꯁꯨ ꯊꯥꯈꯤ꯫ ꯑꯥꯀꯥꯁꯕꯥꯅꯤ ꯏꯝꯐꯥꯜꯒꯤ ꯄꯥꯎꯒꯤ ꯁꯛꯇꯝꯒꯤꯗꯃꯛ ꯋꯥꯍꯦꯡꯕꯝ ꯋꯥꯁꯤꯡꯇꯟ꯫ ꯃꯇꯥꯡ ꯑꯁꯤꯗ ꯑꯥꯀꯥꯁꯕꯥꯅꯤ ꯏꯝꯐꯥꯜꯒꯤ ꯏ-ꯄꯥꯎ ꯀꯥꯡꯕꯨꯅ ꯄꯨꯊꯣꯛꯄ ꯆꯌꯣꯜꯒꯤ ꯄꯥꯎꯒꯤ ꯁꯛꯇꯝ ꯂꯣꯏꯖꯔꯦ꯫ ꯑꯏꯕ ꯑꯃꯁꯨꯡ ꯈꯣꯝꯖꯤꯟꯕ ꯊꯣꯛꯆꯣꯝ ꯖꯣꯒꯦꯟꯗ꯭ꯔꯖꯤꯠ, ꯅ꯭ꯌꯨꯁ ꯑꯦꯗꯤꯇꯔ ꯂꯥꯟꯊꯣꯛꯆꯈꯤꯕ ꯉꯥꯉꯣꯝ ꯀꯤꯔꯟ꯫